ꯑꯝꯇ ꯄꯥꯏꯌꯨ ꯍꯥꯏꯕ ꯑꯝꯇ ꯄꯥꯏꯌꯨ ꯏꯃꯥ ꯏꯄꯥ ꯂꯩꯔꯤ ꯍꯥꯏꯕ ꯃꯅꯨꯡꯗ ꯑꯝꯇ ꯄꯥꯏꯌꯨ ꯑꯝꯇ ꯄꯥꯏꯌꯨ ꯑꯝꯇ ꯄꯥꯏꯌꯨ ꯑꯝꯇ ꯄꯥꯏꯌꯨ ꯑꯝꯇ ꯄꯥꯏꯌꯨ ꯀꯣ ꯑꯝꯇ ꯄꯥꯏꯌꯨ ꯑꯝꯇ ꯄꯥꯏꯌꯨ ꯑꯝꯇ ꯄꯥꯏꯌꯨ 이십이 ꯅꯪ ꯌꯥꯝ 이시ꯌꯦ ꯑꯩꯅ ꯌꯥꯝ ꯃꯤꯁ ꯇꯧꯋꯤꯉꯣ 이십이 ꯑꯩꯅꯀꯣ ꯉꯁꯥꯏꯗꯤ ꯂꯥꯏꯔꯤꯛ ꯇꯧ ꯂꯩꯕꯗꯣ ꯅꯪꯒꯤ ꯀꯣꯜ ꯂꯥꯛꯄ ꯉꯥꯏꯕꯅꯦꯕꯀꯣ ꯐꯣꯟꯁꯤꯅ ꯅꯥꯀꯟꯗ ꯊꯝꯃꯒ ꯑꯗꯨ ꯌꯨꯝꯗ ꯃꯃꯥ ꯄꯄꯥ ꯍꯣꯏ ꯂꯣꯏ ꯂꯩꯍꯧꯋꯦꯕꯀꯣ ꯑꯗꯨꯅ ꯑꯩꯁꯦ ꯃꯄꯥꯟꯗ ꯊꯣꯛꯂꯛꯑꯒ ꯑꯃꯝꯕꯗ ꯂꯩꯔꯤꯅꯦꯉꯣ 이십이 ꯌꯨꯡꯗ ꯄꯪꯍꯥꯟꯗ ꯍꯟꯅꯤꯡꯉꯦ ꯑꯩꯁꯤꯅ ꯏꯪꯕꯩꯔꯥ ꯅꯠꯇ꯭ꯔꯒ ꯌꯨꯡꯈꯥꯛ ꯅꯥꯔꯕ ꯀꯩꯅꯣ ꯈꯪꯗ꯭ꯔꯦ ꯄꯥꯏꯌꯣꯕ ꯈꯣꯠꯄ ꯂꯥꯏꯕ ꯇꯨꯃꯤꯟꯅ ꯂꯩꯌꯨꯀꯣ ꯑꯩ ꯄꯥꯛꯊꯔ ꯂꯣꯠꯀꯦ